ꯍꯦꯟꯊꯣꯏꯕ ꯒꯥꯔꯤꯗꯨ ꯐꯠ ꯈꯥꯝꯗꯨꯅ ꯅꯪꯍꯧꯔꯔꯣꯏ ꯃꯇꯥꯒꯨꯝ ꯄ꯭ꯔꯞ ꯄ꯭ꯔꯞ ꯆꯦꯟꯁꯤꯜꯂꯛꯇꯨꯅ ꯁꯣꯛꯏꯕ ꯅꯨꯄꯤꯗꯨꯗ ꯑꯣꯟꯁꯤꯜꯂꯛꯇꯨꯅ, "ꯀꯌꯥꯝ ꯁꯣꯛꯀꯦ?" ꯚꯤꯛꯇꯣꯔꯤꯌꯥ ꯁꯥꯎꯅ, "ꯅꯃꯤꯠꯇꯣ ꯃꯃꯥꯡꯗ ꯌꯦꯡꯗꯅ ꯀꯥꯏꯗ ꯌꯦꯡꯉꯒ ꯊꯧꯈꯤꯕ ꯍꯥ? ꯑꯌꯣ, ꯈꯃꯤꯠꯀ ꯂꯣꯏꯅ ꯀꯥꯏꯔꯦꯕ!" ꯇꯥꯏꯕꯪ ꯉꯟꯕꯅ ꯅꯣꯛꯃꯤ ꯅꯣꯛꯃꯤ, "ꯁꯥꯎꯔꯅꯨ, ꯁꯥꯎꯔꯅꯨ, ꯏꯆꯟꯒꯨꯝꯕꯤ꯫ ꯁꯣꯝꯗ ꯏꯇꯥꯎꯁꯦ ꯅꯨꯄꯤ ꯌꯦꯡꯕꯗ ꯁꯣꯏꯈꯤꯕꯅꯤ꯫ ꯏꯀꯥꯏꯗꯅ ꯇꯧꯔꯤꯕꯅꯤ꯫ ꯀꯌꯥꯝ ꯁꯣꯛꯀꯦ? ꯍꯣꯁꯄꯤꯇꯥꯜꯁꯨ ꯃꯅꯥꯛꯇ ꯂꯩꯔꯤ꯫ ꯉꯥꯏꯍꯥꯛ ꯆꯪꯉꯨꯁꯤꯔꯣ? ꯑꯗꯨꯒ ꯌꯦꯡꯊꯣꯛꯎꯁꯤꯔꯣ?" ꯆꯥꯎꯕ ꯃꯇꯨꯡꯗ ꯀꯔꯤꯃꯠꯇ ꯌꯦꯡꯊꯣꯛꯇꯕꯅꯤ꯫ ꯉꯁꯥꯏ ꯃꯈꯩꯗꯤ ꯑꯍꯟꯒ ꯆꯠꯃꯤꯟꯅꯕ ꯍꯥꯏꯕꯁꯤꯃꯛꯇꯕꯨ ꯀꯣꯏꯅꯔꯤꯕꯅꯤ꯫ ꯏꯄꯥꯒ ꯆꯠꯃꯤꯟꯅꯕꯁꯤꯅꯁꯨ ꯑꯣꯏꯒꯅꯤ꯫ ꯂꯥꯞꯇꯛ ꯂꯥꯞꯇꯛ ꯑꯗꯨꯝ ꯆꯠꯅꯕ ꯍꯥꯏꯕꯁꯨ ꯃꯍꯧꯁꯥꯅꯤ꯫ ꯃꯃꯥꯅ ꯆꯠꯂꯝꯃꯗꯤ ꯑꯗꯨꯈꯛꯅ ꯃꯄꯥꯅ ꯈꯪꯗꯕ ꯑꯗꯨꯃꯛꯇꯤ ꯀꯩꯁꯨꯝ ꯑꯣꯏꯔꯣꯏ꯫ ꯑꯗꯨꯕꯨ ꯃꯄꯥ ꯑꯣꯏꯔꯤꯕꯅ ꯀꯩꯁꯨ ꯊꯧꯁꯥꯗꯕꯅꯤ, ꯃꯆꯥꯁꯨ ꯑꯉꯥꯡ ꯅꯠꯇ꯭ꯔꯦ ꯍꯥꯏꯗꯨꯅ꯫ ꯑꯗꯨꯕꯨ ꯁꯣꯛꯄ ꯍꯥꯏꯕꯁꯤꯃꯛꯇꯕꯨ ꯑꯉꯥꯡ ꯑꯍꯟ ꯅꯍꯥ ꯈꯥꯏꯗꯕꯅꯤ, ꯁꯣꯛꯂꯤꯕ ꯃꯔꯝ ꯍꯥꯏꯕꯕꯨ꯫ ꯆꯥꯎꯕ ꯆꯠꯅ ꯆꯠꯅ, "ꯍꯩꯃꯥ, ꯀꯟꯅ ꯂꯥꯛꯎꯅꯦ ꯅꯪꯕꯣ꯫ ꯅꯈꯣꯡꯗꯣ ꯈꯔ ꯀꯟꯅ ꯊꯥꯡꯉꯛꯎꯅꯦ꯫ ꯅꯃꯥꯗꯣ ꯃꯈꯣꯡ ꯂꯩꯊꯦꯛꯍꯧꯕꯗꯨꯗ ꯑꯉꯥꯡ ꯑꯅꯤꯗꯨꯁꯨ ꯊꯤꯕꯒ ꯈꯪꯉꯝꯃꯔꯣꯏ, ꯁꯥꯟꯅꯅꯕ ꯍꯣꯠꯅꯕꯗ꯫ ꯌꯨꯝ ꯌꯧꯅꯕꯅꯦ, ꯄ꯭ꯔꯞ ꯄ꯭ꯔꯞ ꯑꯝꯇ ꯆꯠꯁꯤꯅꯦꯍꯦ꯫" ꯆꯠꯅ ꯆꯠꯅ ꯀꯔꯤꯝꯇ ꯈꯨꯝꯂꯛꯇꯕꯗꯨꯗ ꯀꯔꯤꯅꯣ ꯍꯥꯏꯗꯨꯅ ꯌꯦꯡꯊꯣꯛꯂꯨꯕꯅꯤ꯫ ꯃꯆꯥꯅꯨꯄꯤꯗꯨ ꯃꯇꯨꯡꯗꯗꯤ ꯏꯟꯅꯔꯝꯗ꯭ꯔꯕꯗꯨꯗ ꯉꯥꯏꯍꯥꯛꯇꯤ ꯂꯋꯥꯏ ꯂꯨꯇꯣꯟ ꯁꯝꯗꯨ ꯆꯞ ꯆꯞ ꯌꯨꯡꯉꯤ꯫ ꯄꯥꯈꯠꯄꯅ ꯃꯁꯥꯗꯨ ꯀꯩꯅꯣꯝ ꯇꯧꯈ꯭ꯔꯦ꯫ "ꯀꯩꯅꯣ ꯇꯧꯔꯤꯕꯁꯤꯕꯣ? ꯃꯁꯤ ꯑꯉꯥꯡꯁꯤꯕꯨ ꯀꯗꯥꯏꯗ ꯑꯃꯨꯛ ꯂꯩꯍꯧꯔꯕꯖꯥꯠꯅꯣꯅꯦ? ꯏꯁ, ꯀꯥꯏꯗ ꯊꯤꯔꯨꯅꯦ? ꯑꯩꯗꯤ ꯈꯔꯗꯤ ꯂꯥꯞꯊꯣꯔꯛꯂꯦ꯫ ꯁꯣꯔꯣꯛ ꯂꯥꯟꯊꯣꯛꯄ ꯍꯩꯇ꯭ꯔꯕ ꯖꯥꯠꯂꯅꯦ? ꯑꯁ, ꯑꯩꯁꯦ ꯄꯨꯔꯥ ꯑꯉꯥꯎꯕꯅꯤꯗ꯫ ꯏꯆꯥꯗꯨꯅ ꯃꯃꯥꯡꯗ ꯊꯥꯔꯒ ꯂꯥꯛꯃꯤꯟꯅꯔꯗꯤ ꯀꯩꯁꯨꯝꯇ ꯊꯣꯛꯂꯣꯏꯗꯕꯅꯤ, ꯃꯥꯡꯉꯣꯏꯗꯕꯅꯤ꯫ ꯑꯩꯕꯨ ꯍꯣꯁꯄꯤꯇꯥꯜꯗ ꯑꯃꯨꯛꯇ ꯍꯥꯟꯅ ꯆꯪꯉꯒ ꯌꯦꯡꯉꯨꯈꯤꯒꯦ꯫ ꯃꯆꯦꯒꯤ ꯃꯅꯥꯛꯇꯒ ꯆꯪꯈ꯭ꯔꯖꯥꯠꯂꯅꯦ? ꯑꯣꯟꯊꯣꯛꯄꯅꯤꯗ" ꯍꯥꯏꯗꯨꯅ ꯄꯥꯈꯠꯄ ꯑꯃꯒ ꯂꯣꯏꯅꯅ ꯈꯣꯡꯂꯩ ꯊꯣꯟꯅ ꯂꯥꯛꯏ꯫ "ꯑꯣ, ꯅꯨꯄꯤ ꯌꯦꯡꯕꯗ ꯅꯣꯏꯗꯤ ꯃꯃꯥꯡꯗ ꯃꯤ ꯂꯩꯒꯥꯁꯦ ꯑꯝꯇ ꯈꯪꯗ꯭ꯔꯕꯅꯤꯕ?" ꯍꯦꯟꯊꯣꯏꯕꯅ, "ꯏꯕꯦꯝꯃ, ꯌꯥꯝꯅ ꯁꯣꯛꯄꯁꯨ ꯅꯠꯇꯦ, ꯏꯒ ꯇꯥꯗꯅ ꯇꯧꯕꯃꯛꯁꯨ ꯅꯠꯇꯦ꯫ ꯊꯦꯡ ꯐꯥꯎꯕ ꯊꯦꯡꯗ꯭ꯔꯤ, ꯑꯌꯣ ꯍꯥꯏꯗꯨꯅ ꯇꯨꯔꯤꯕꯗꯨꯕꯨ ꯅꯪꯁꯨ ꯍꯦꯟꯃꯟꯗ꯭ꯔꯣ ꯍꯥꯏꯕꯅꯤꯗ꯫ ꯀꯔꯤ? ꯊꯦꯡꯗ꯭ꯔꯒꯕꯨ ꯑꯩꯗꯤ ꯀꯩꯗꯧꯕ ꯅꯥꯗꯣꯏꯕ? ꯅꯥꯕꯁꯤꯕꯨ ꯐꯥꯒꯤꯔꯣꯕ? ꯇꯧꯕꯒꯤꯗꯤ ꯚꯤꯛꯇꯣꯔꯤꯌꯥꯅ ꯑꯗꯨꯛ ꯄꯥꯈꯠꯄꯗ ꯒꯥꯔꯤ ꯂꯥꯛꯄꯗꯨꯗ ꯊꯦꯡꯗ꯭ꯔꯤꯉꯩꯗ ꯃꯊꯟꯇ ꯃꯈꯣꯡꯗꯨ ꯂꯩꯊꯦꯛꯇꯨꯅ ꯇꯨꯁꯤꯟꯖꯕꯅꯤ꯫ ꯏꯀꯥꯏꯕꯒꯤ ꯑꯗꯨꯛ ꯅꯨꯄꯤ ꯑꯣꯏꯕꯒꯤ ꯍꯥꯏꯔꯤꯕꯅꯤ꯫ ꯇꯥꯏꯅꯐꯝ ꯑꯗꯨꯛ ꯊꯤꯔꯤꯕ ꯍꯥꯏꯗꯨꯅꯤ꯫ ꯇꯥꯏꯕꯪ ꯉꯟꯕꯅ ꯃꯈꯥ ꯇꯥꯔꯛꯏ꯫ ꯀꯌꯥꯝ ꯅꯥꯔꯒꯦ ꯏꯆꯟꯕꯣ? ꯑꯩꯈꯣꯏꯁꯨ ꯁꯣꯏꯈ꯭ꯔꯦ ꯍꯥꯏꯗꯨꯅ ꯍꯣꯁꯄꯤꯇꯥꯜꯁꯤꯗ ꯆꯪꯁꯤ ꯍꯥꯏꯔꯤꯗꯅ꯫ ꯃꯁꯤꯗ ꯅꯪꯅ ꯍꯦꯛꯇ ꯒꯤꯠ ꯂꯥꯎꯅ ꯐꯝꯗꯨꯅ ꯑꯗꯨꯝ ꯂꯩꯔꯤꯕꯗꯨꯕꯨ ꯀꯔꯤꯅꯣ ꯁꯤꯅꯤ? ꯅꯠꯇ꯭ꯔꯒꯅ ꯍꯧꯒꯠꯄ ꯉꯝꯗꯕꯒꯤꯔꯣ? ꯀꯩꯅꯣ? ꯑꯗꯨꯗꯤ ꯀꯩꯝꯇ ꯍꯦꯛ ꯈꯜꯂꯨꯅꯨ꯫ ꯅꯪꯒꯤ ꯇꯥꯃꯣꯅꯅꯦ ꯑꯗꯨꯝ ꯍꯣꯁꯄꯤꯇꯥꯜ ꯃꯅꯨꯡꯗꯒꯤ ꯋꯤꯜ ꯆꯤꯌꯔ ꯂꯧꯕꯤꯔꯨꯒꯦ꯫ ꯍꯦꯟꯊꯣꯏꯕꯅ, "ꯏ, ꯀꯔꯤꯕ, ꯊꯣꯔꯥꯕꯤ? ꯍꯦꯔꯣ ꯁꯥꯔꯒ ꯊꯥꯡꯕꯤꯒꯦ ꯍꯥꯏꯗꯧ ꯃꯥꯜꯂꯤ, ꯑꯗꯨꯒ ꯋꯤꯜ ꯆꯤꯌꯔ ꯂꯧꯔꯨꯒꯦꯌꯦ꯫" ꯚꯤꯛꯇꯣꯔꯤꯌꯥ ꯍꯥꯟꯅꯒꯤ ꯈꯔꯒ ꯏꯀꯥꯏꯕꯒ ꯑꯅꯤꯒꯤ ꯃꯇꯧꯃꯛꯅꯦ꯫ ꯃꯤꯅ ꯏꯀꯥꯏꯅꯤ ꯏꯀꯥꯏꯔꯣꯏꯒ ꯈꯪꯕ ꯅꯠꯇꯦ꯫ ꯅꯣꯛꯃꯤꯟꯅꯗꯨꯅ ꯑꯗꯨꯃꯛ ꯍꯦꯛ ꯂꯩ꯫ ꯇꯟꯖꯥ ꯆꯥꯅ ꯍꯦꯛ ꯃꯄꯥ ꯏꯕꯨꯡꯉꯣꯁꯨ ꯊꯨꯡꯂꯔꯦ꯫ ꯈꯤꯇꯪ ꯂꯥꯞꯇꯛꯅ ꯅꯨꯄꯤ ꯑꯃ ꯐꯝꯃꯒ ꯂꯩꯔꯒ ꯄꯥꯈꯪ ꯑꯅꯤ ꯅꯣꯛꯑꯒ ꯂꯩꯕ ꯎꯕꯗꯨꯗ ꯁ꯭ꯋꯥꯏ ꯂꯥꯎꯈꯤꯗꯨꯅ ꯍꯥꯟꯅꯗꯒꯤ ꯈꯣꯡꯂꯩ ꯌꯥꯡꯅ ꯍꯦꯛꯇ ꯂꯥꯛꯏ꯫ ꯄ꯭ꯔꯞ ꯄ꯭ꯔꯞ ꯂꯥꯛꯇꯨꯅ ꯌꯧꯔꯔꯦ꯫ "ꯏꯕꯦꯝꯃ, ꯀꯩꯗꯧꯔꯦ ꯏꯆꯥꯗꯤ? ꯏꯁ!" ꯍꯦꯟꯊꯣꯏꯕꯒ ꯇꯥꯏꯕꯪ ꯉꯥꯟꯕꯒ ꯑꯅꯤꯗꯨꯗ ꯑꯣꯟꯁꯤꯟꯗꯨꯅ ꯆꯩꯕ ꯍꯧꯔꯛꯏ꯫ "ꯀꯩꯅꯣ ꯏꯕꯨꯡꯉꯣ, ꯅꯣꯏꯅꯤꯅ ꯈꯜꯂꯤꯁꯦ ꯍꯥ? ꯅꯨꯄꯤ ꯃꯆꯥꯁꯤꯗ ꯅꯕꯥꯅꯤ ꯑꯣꯟꯁꯤꯜꯂꯒ ꯅꯣꯛꯁꯤꯜꯂꯤꯕꯗꯨꯕꯨ ꯀꯔꯤ ꯃꯔꯝꯒꯤꯅꯣ ꯍꯥꯏꯕꯅꯤꯗ? ꯂꯝꯖꯥꯎ ꯁꯣꯔꯣꯛꯁꯤꯗ ꯍꯥ? ꯅꯆꯟ ꯅꯆꯦꯅꯤ ꯈꯟꯕꯒ ꯉꯝꯗ꯭ꯔꯕꯣ? ꯅꯨꯄꯤ ꯂꯛꯅꯕꯒ ꯆꯠꯅꯔꯤꯕꯣ ꯍꯧꯖꯤꯛꯐꯥꯎ ꯍꯥ? ꯏꯆꯥ ꯊꯣꯏꯕꯤ, ꯁꯦ ꯁꯦ, ꯍꯧꯒꯠꯂꯣ꯫ ꯅꯪꯅ ꯁꯤꯗ ꯑꯃꯨꯛ ꯐꯝꯃꯤꯁꯤꯕꯨ ꯀꯔꯤꯅꯣ? ꯏꯄꯥꯗ ꯍꯥꯏꯔꯣ, ꯃꯔꯝ ꯄꯨꯝꯅꯃꯛ꯫ ꯍꯦ ꯍꯦ, ꯑꯩꯒꯤꯗ ꯁꯥꯗꯅ꯫ ꯋꯥꯔꯛꯀꯦ ꯉꯁꯤ꯫ ꯃꯣꯏꯒꯨꯝꯕ ꯀꯌꯥꯁꯤ ꯂꯩꯕꯗꯒꯤꯅꯤ ꯉꯁꯤ ꯃꯆꯟ ꯃꯆꯦꯅꯤ ꯌꯦꯡꯕ ꯉꯝꯃꯛꯇꯕꯒꯤꯅꯤ ꯅꯨꯄꯤ ꯀꯌꯥ ꯁꯤꯔꯤꯕꯁꯤꯡꯁꯦ꯫ ꯅꯕꯥꯅꯤ, ꯑꯩꯅ ꯍꯥꯏꯁꯤ ꯇꯥꯗ꯭ꯔꯣ?" ꯍꯦꯟꯊꯣꯏꯕꯒ ꯇꯥꯏꯕꯪ ꯉꯥꯟꯕꯒꯗꯤ ꯑꯍꯟꯗꯨꯅ ꯍꯥꯏꯗꯣꯔꯛꯂꯤꯕ ꯋꯥꯗꯨꯗ ꯃꯃꯤꯠ ꯑꯅꯤꯃꯛꯇꯨ ꯂꯥꯎꯊꯣꯛꯇꯨꯅ ꯑꯅꯤꯃꯛ ꯇꯤꯉꯛ ꯇꯤꯉꯛ ꯀꯔꯤꯅꯣ ꯃꯥꯅ ꯍꯥꯏꯔꯛꯂꯤꯕ ꯋꯥꯗꯨ ꯈꯟꯗꯨꯅ ꯃꯪꯗꯨꯅ ꯂꯩꯔꯨꯔꯕꯅꯤ꯫ ꯇꯥꯏꯕꯪ ꯉꯥꯟꯕꯅ ꯋꯥ ꯇꯞꯂꯞꯅ ꯍꯥꯏꯕ ꯍꯧꯔꯛꯏ꯫ "ꯑꯍꯟꯁꯨ ꯑꯣꯏꯔꯦ꯫ ꯄꯨꯔꯥ ꯑꯍꯟꯃꯛꯇꯤ ꯑꯣꯏꯗ꯭ꯔꯤꯕ ꯃꯥꯜꯂꯦ꯫ ꯑꯗꯨꯕꯨ ꯏꯄꯥꯃꯛꯅꯤ ꯈꯟꯖꯔꯒꯦ꯫ ꯏꯄꯥ ꯃꯁꯛꯁꯨ ꯈꯪꯖꯍꯧꯗ꯭ꯔꯦ꯫ ꯏꯄꯥꯅ ꯈꯜꯂꯤꯕ ꯋꯥꯗꯨꯗꯤ ꯁꯦꯟꯁ ꯑꯃꯗ ꯆꯠꯈ꯭ꯔꯦ꯫ ꯏꯆꯟꯁꯦ ꯒꯥꯔꯤꯅ ꯊꯦꯡꯗ꯭ꯔꯤꯉꯩꯗ ꯒꯥꯔꯤ ꯃꯃꯥꯡꯗ ꯈꯪꯊꯧ ꯊꯧꯖꯟꯕꯗꯨꯗ ꯑꯐꯤꯡ ꯑꯐꯥꯏꯒ ꯂꯣꯏꯅꯅ ꯇꯨꯁꯜꯂꯛꯄꯅꯤ ꯒꯥꯔꯤꯒꯤ ꯃꯃꯥꯡꯗ꯫ ꯑꯗꯨꯗ ꯃꯥꯅ ꯂꯥꯜꯂꯦ ꯍꯥꯏꯗꯦ꯫ ꯑꯩꯈꯣꯏ ꯑꯅꯤꯁꯨ ꯑꯣꯏꯅ ꯑꯗꯨꯝ ꯑꯩꯈꯣꯏꯅ ꯂꯥꯜꯂꯦ, ꯍꯣꯁꯄꯤꯇꯥꯜꯗ ꯆꯪꯁꯦ ꯍꯥꯏꯅ ꯍꯥꯏꯖꯕꯅꯤ꯫ ꯁꯤꯗ ꯑꯩꯈꯣꯏ ꯀꯌꯥꯝ ꯀꯥꯏꯔꯒꯦ? ꯅꯠꯇꯦꯅꯦ ꯏꯇꯥꯎ, ꯑꯩꯈꯣꯏꯅ ꯅꯣꯟꯖꯕ ꯋꯥꯍꯩꯃꯛꯇꯤ ꯍꯥꯏꯒꯨꯝꯁꯦ꯫ ꯃꯄꯥ ꯑꯃ ꯑꯣꯏꯔꯒ ꯃꯆꯥ ꯂꯩꯁꯥꯕꯤꯁꯦ ꯍꯨꯟꯗꯣꯛꯇꯨꯅ ꯆꯠꯂꯨꯔꯤꯕ ꯃꯄꯥꯁꯤꯕꯨ ꯀꯔꯝꯕ ꯃꯄꯥꯅꯣ? ꯑꯩꯈꯣꯏ ꯑꯣꯏꯔꯝꯕꯒꯤ ꯐꯕꯅꯦ꯫ ꯊꯥꯒꯠꯄꯒꯤ ꯋꯥꯃꯛꯁꯨ ꯅꯠꯇꯦ꯫ ꯀꯅꯥ ꯀꯅꯥꯒꯨꯝꯕ ꯑꯣꯏꯔꯝꯂꯗꯤ ꯅꯆꯥꯅꯨꯄꯤꯁꯦ ꯉꯁꯥꯏꯅ ꯍꯟꯅ ꯌꯦꯡꯉꯝꯗꯅ ꯈꯨꯕꯥꯛꯅ ꯑꯣꯏꯅ ꯑꯗꯨꯝ ꯊꯥꯕꯤꯔꯒ ꯊꯅꯝꯅꯤꯅꯦ꯫ ꯕꯦꯝꯃ ꯉꯁꯥꯏꯗꯒꯤ ꯕꯦꯗꯇ ꯉꯥꯏꯍꯥꯛꯇꯤ ꯄꯣꯊꯥꯔꯝꯕꯅꯤ꯫ ꯃꯅꯥꯎꯅꯨꯄꯤꯒ ꯀꯀꯥꯒ ꯆꯠꯈ꯭ꯔꯦ ꯈꯜꯂꯗꯨꯅ ꯉꯥꯏꯍꯥꯛ ꯍꯤꯞꯊꯔꯨꯕꯅꯤ꯫ ꯀꯨꯏꯕ ꯅꯠꯇꯦ, ꯉꯥꯏꯍꯥꯛ ꯈꯛꯇꯅꯤ꯫ ꯑꯗꯨꯕꯨ ꯐꯃꯨꯡꯗ ꯇꯨꯝꯁꯤꯟꯗꯨꯅ ꯁꯨꯝ ꯂꯩꯕ ꯍꯩꯅꯗ꯭ꯔꯗꯨꯅ ꯑꯃꯨꯛ ꯃꯥꯒꯤ ꯅꯨꯡꯇꯤꯒꯤ ꯇꯧꯕ ꯗ꯭ꯌꯨꯇꯤ ꯑꯣꯏꯅ ꯃꯄꯥꯟꯂꯣꯝꯗ ꯌꯦꯡꯒꯦ ꯍꯥꯏꯗꯨꯅ ꯊꯣꯡꯅꯥꯎ ꯇꯥꯟꯅ ꯂꯥꯛꯇꯨꯅ ꯂꯦꯞꯇꯨꯅ ꯌꯦꯡꯊꯔꯛꯄꯅꯤ꯫ ꯑꯆꯠ ꯑꯋꯣꯡꯁꯤꯡꯕꯨ ꯑꯀꯣꯏꯕꯗꯨ ꯁꯨꯝ ꯌꯦꯡꯉꯛꯄꯗ ꯎꯔꯦ꯫ ꯂꯥꯞꯇꯛꯅ ꯅꯨꯄꯥ ꯑꯅꯤꯒ ꯑꯍꯟ ꯑꯃꯒ ꯅꯨꯄꯤ ꯑꯃꯅ ꯃꯈꯥꯗ ꯐꯝꯃꯒ ꯂꯩꯕꯗꯨ꯫ ꯀꯅꯥꯅꯣ ꯀꯩꯗꯧꯔꯤꯕꯅꯣ ꯁꯨꯝ ꯌꯦꯡꯕꯗ ꯉꯁꯥꯏ ꯃꯥꯒꯤ ꯀꯀꯥꯒ ꯃꯅꯥꯎꯅꯨꯄꯤꯒ ꯗ꯭ꯔꯦꯁ ꯃꯆꯨꯗꯨ ꯈꯪꯃꯥꯟ ꯃꯥꯜꯂꯛꯄꯗꯨꯗ ꯀꯩꯗꯧꯔꯕꯅꯣ ꯍꯥꯏꯗꯨꯅ ꯈꯪꯅꯤꯡꯅ ꯃꯥꯁꯨ ꯃꯄꯥꯟꯗ ꯊꯣꯛꯂꯨꯒꯦ ꯍꯥꯏꯗꯨꯅ ꯍꯥꯏꯐꯦꯠ ꯌꯦꯡꯂꯝꯃꯒ ꯃꯥꯒꯤ ꯔꯨꯝꯗꯒꯤ ꯊꯣꯛꯄ ꯄꯥꯈꯠ ꯄꯥꯈꯠ ꯂꯥꯛꯄ ꯍꯧꯔꯛꯏ꯫ ꯚꯤꯛꯇꯣꯔꯤꯌꯥ ꯇꯧꯔꯤꯕ ꯃꯑꯣꯡꯗꯨꯗ ꯃꯁꯥꯗꯨ ꯏꯀꯥꯏꯕꯅ ꯂꯣꯏꯔꯦ꯫ ꯍꯧꯒꯠꯁꯤ ꯀꯗꯥꯏ, ꯍꯧꯒꯠꯂꯨꯁꯤ ꯀꯗꯥꯏ, ꯋꯥꯈꯜ ꯖꯥꯠ ꯖꯥꯠ ꯈꯜꯂꯗꯨꯅ ꯇꯨꯃꯤꯟꯅ ꯃꯪꯗꯨꯅ ꯅꯣꯡꯈꯠꯄꯁꯨ ꯉꯝꯗ ꯑꯗꯨꯃꯛ ꯐꯝꯗꯨꯅ ꯂꯩꯔꯦ꯫ ꯀꯅꯥꯅꯁꯨ ꯍꯧꯒꯠꯅꯤꯡꯒꯅꯤ? ꯑꯗꯨꯒꯤ ꯄꯥꯡꯒꯜ ꯂꯩꯇ꯭ꯔꯦ꯫ ꯍꯧꯒꯠꯅꯤꯡꯕꯗꯤ ꯂꯥꯏꯔꯗꯅ ꯏꯀꯥꯏꯕꯅ ꯃꯃꯥꯏ ꯐꯥꯎꯕ ꯅꯣꯟꯈꯠꯂꯒ ꯆꯠꯄ ꯉꯝꯃꯔꯣꯏ ꯈꯜꯂꯛꯂꯕꯅꯤ꯫ ꯆꯥꯎꯕ ꯋꯥꯈꯜ ꯍꯥꯏꯐꯦꯠ ꯈꯜꯂꯕ ꯃꯇꯨꯡꯗ ꯇꯔꯦꯠ ꯇꯔꯥ ꯊꯣꯛꯅ ꯋꯥꯍꯩ ꯈꯔ ꯍꯥꯏꯕ ꯍꯧꯔꯛꯏ꯫ ꯏꯆꯥꯕꯨ ꯌꯦꯡꯁꯤꯟꯗꯕ ꯃꯄꯥꯃꯛꯇꯤ ꯅꯠꯇꯦ꯫ ꯐꯅꯁꯨ ꯃꯆꯥꯎꯔꯦ ꯍꯥꯏꯗꯨꯅ ꯃꯅꯤꯡꯗ ꯑꯗꯨꯃꯛ ꯂꯥꯛꯑꯝꯒꯅꯤ ꯈꯜꯂꯨꯕꯅꯤ꯫ ꯑꯗꯨꯕꯨ ꯊꯣꯏꯅ ꯁꯨꯝꯅ ꯇꯧꯔꯝꯒꯅꯤ ꯍꯥꯏꯕꯁꯨ ꯈꯜꯂꯨꯗꯕꯅꯤ꯫ ꯐꯔꯦ, ꯑꯗꯨꯕꯨ ꯊꯣꯛꯂꯦ꯫ ꯃꯄꯥ ꯑꯩꯅ ꯑꯍꯟ ꯑꯣꯏꯔꯦ ꯍꯥꯏꯗꯨꯅ ꯑꯩꯒꯤ ꯑꯔꯥꯟꯕꯅꯤ꯫ ꯏꯕꯨꯡꯉꯣ ꯑꯩꯅ ꯍꯥꯏꯔꯤꯗꯨꯁꯨ ꯆꯨꯝꯃꯤ꯫ ꯌꯥꯝꯅ ꯂꯥꯟꯈ꯭ꯔꯦ ꯑꯩꯁꯨ꯫ ꯑꯩꯒꯤ ꯑꯊꯦꯟꯕ ꯋꯥꯈꯜꯁꯤꯅ ꯏꯆꯥꯍꯣꯏꯗ ꯀꯔꯤ ꯀꯔꯤꯅꯣ ꯌꯥꯝꯅ ꯍꯥꯏꯈ꯭ꯔꯦ꯫ ꯏꯆꯥꯁꯤꯁꯨ ꯅꯨꯄꯥ ꯑꯣꯏꯔꯝꯂꯕꯗꯤ ꯀꯩꯒꯤ ꯑꯩꯅ ꯑꯗꯨꯛ ꯃꯊꯥ ꯁꯥꯒꯅꯤ? ꯅꯣꯏꯗꯁꯨ ꯉꯥꯡꯉꯨꯒꯅꯤ꯫ ꯑꯗꯨꯕꯨ ꯅꯨꯄꯤ ꯑꯣꯏꯔꯝꯕꯁꯤꯅꯤ꯫ ꯑꯗꯨ ꯑꯣꯏꯅꯃꯛꯁꯨ ꯂꯩꯔꯝꯂꯤꯕ ꯐꯤꯕꯝꯗꯨꯅꯃꯛꯁꯨ ꯅꯕꯥꯅꯤꯗ ꯉꯥꯡꯉꯤꯕꯅꯤ꯫" ꯇꯟꯖꯥꯗꯨꯗ ꯕꯦꯝꯃ ꯑꯐꯤꯡ ꯑꯐꯥꯏꯒ ꯂꯣꯏꯅꯅ ꯆꯦꯟꯊꯣꯔꯛꯏ꯫ "ꯀꯀꯥ, ꯚꯤꯛꯇꯣꯔꯤꯌꯥ, ꯀꯩꯗꯧꯅꯔꯒꯦ?" ꯍꯥꯏꯗꯨꯅ ꯃꯅꯥꯎꯅꯨꯄꯤꯒꯤ ꯃꯅꯥꯛꯇ ꯆꯦꯟꯁꯤꯜꯂꯛꯇꯨꯅ ꯃꯅꯥꯎꯅꯨꯄꯤꯕꯨ ꯀꯥꯏꯗ ꯀꯥꯏꯗ ꯁꯣꯛꯀꯦ ꯍꯥꯏꯗꯨꯅ ꯃꯁꯥꯗꯨ ꯄꯥꯏꯗꯨꯅ ꯌꯦꯡꯉꯤ ꯀꯣꯌꯦꯡ ꯀꯣꯌꯦꯡ꯫ ꯍꯦꯟꯊꯣꯏꯕ ꯄꯨꯡꯉꯥꯎ ꯍꯦꯛ ꯉꯥꯎꯔꯦ ꯅꯨꯄꯤꯗꯨꯒꯤ ꯃꯁꯛꯇꯨ ꯎꯕꯗ꯫ ꯃꯥꯅꯤ, ꯃꯥꯅꯅꯤ, ꯑꯣꯏꯔꯝꯒꯅꯤ ꯁꯣꯏꯗꯅ꯫ ꯉꯧꯔꯣꯛ ꯉꯧꯕ, ꯏ ꯊꯥꯡꯗꯕ ꯃꯥꯟꯕ ꯀꯨꯆꯨ, ꯂꯥꯎꯇꯛ ꯇꯧꯕ ꯃꯃꯤꯠ, ꯇꯨꯝꯇꯛ ꯇꯧꯕ ꯅꯥꯇꯣꯟ, ꯄꯤꯛꯇꯛ ꯇꯧꯕ ꯆꯤꯟꯕꯥꯟ, ꯑꯀꯣꯏꯕ ꯃꯃꯥꯏꯗꯨꯕꯨ ꯔꯥꯁꯤ ꯍꯥꯞꯂꯤꯕ ꯅꯥꯇꯣꯟꯗ ꯊꯨꯡꯕ ꯁꯝꯕ꯭ꯔꯨ꯫ ꯍꯦꯟꯗꯣꯛꯅ ꯃꯒꯨꯟ ꯂꯩꯔꯤꯕꯅꯤ꯫ ꯋꯥ ꯉꯥꯡꯕꯗ ꯂꯩꯔꯤꯕ ꯀꯨꯇꯛ ꯇꯧꯕ ꯗꯤꯝꯄꯜꯗꯨꯅꯤ꯫ ꯋꯥꯠꯇꯦ꯫ ꯎꯔꯨ ꯎꯔꯨ ꯈꯨꯗꯤꯡ ꯊꯃꯣꯏꯗ ꯑꯥ ꯌꯧꯈ꯭ꯔꯦ꯫ ꯋꯥ ꯍꯥꯏꯅꯤ ꯈꯪꯗ꯭ꯔꯦ꯫ ꯃꯨꯟꯅ ꯌꯦꯡꯂꯒ ꯂꯩꯕꯗꯒꯤ ꯋꯥꯍꯩ ꯑꯃ ꯐꯥꯎꯕ ꯆꯤꯟꯕꯥꯜꯗ ꯀꯥꯡꯊꯣꯔꯛꯈꯤꯗ꯭ꯔꯦ꯫ ꯇꯥꯏꯕꯪ ꯉꯥꯟꯕꯅ ꯈꯨꯅꯤꯡꯅ ꯀꯛ ꯀꯛ ꯊꯤꯜꯂꯛꯏ꯫ "ꯚꯥꯏ, ꯑꯁꯤꯔꯣ ꯅꯍꯥꯟꯒꯤ ꯊꯣꯡꯅꯥꯎ ꯃꯌꯥꯗ ꯂꯦꯞꯄꯤ ꯉꯧꯔꯣꯛ ꯉꯧꯕꯤꯗꯣ? ꯑꯣꯏꯔꯝꯗꯧ ꯃꯥꯜꯂꯤꯕꯣ꯫ ꯃꯁꯛꯁꯦ ꯀꯩꯅꯣ? ꯚꯥꯏ, ꯁꯤꯗꯤ ꯑꯩ ꯑꯗꯨꯝ ꯉꯥꯎꯁꯤꯜꯂꯛꯇꯣꯔꯦ꯫" ꯍꯦꯟꯊꯣꯏꯕ ꯃꯥꯁꯨ ꯈꯨꯅꯤꯡꯅ ꯑꯃꯨꯛ ꯍꯟꯅ ꯊꯤꯜꯂꯛꯏ꯫ ꯋꯥꯗꯤ ꯉꯥꯡꯂꯛꯈꯤꯗ꯭ꯔꯦ꯫ ꯀꯔꯤꯃꯠꯇ ꯍꯦꯛ ꯈꯨꯝꯂꯛꯈꯤꯗ꯭ꯔꯦ꯫ ꯀꯌꯥꯗ ꯂꯦꯝꯈ꯭ꯔꯦ꯫ ꯑꯁꯨꯝꯅ ꯇꯧꯕ ꯍꯦꯟꯊꯣꯏꯕ ꯅꯠꯇꯦ꯫ ꯑꯗꯨꯕꯨ ꯉꯁꯤꯗꯤ ꯂꯦꯝꯈ꯭ꯔꯦ꯫ ꯋꯥꯍꯩ ꯑꯃ ꯐꯥꯎꯕ ꯃꯆꯤꯟꯗꯒꯤ ꯀꯥꯡꯊꯣꯛꯂꯛꯈꯤꯗ꯭ꯔꯦ꯫ ꯉꯥꯏꯍꯥꯛꯇꯨꯗ ꯑꯗꯨꯛ ꯂꯦꯝꯈ꯭ꯔꯤꯕ, ꯅꯍꯥꯟꯈꯩ ꯑꯣꯏꯔꯝꯂꯕꯗꯤ ꯃꯇꯥꯎ ꯆꯥꯅꯕꯒ ꯈꯠꯅꯔꯝꯕꯁꯨ ꯌꯥꯏ꯫ ꯅꯪꯒꯤ ꯅꯠꯇꯦ, ꯑꯩꯒꯤꯅꯤ, ꯑꯗꯨꯅꯤ ꯑꯗꯥꯅꯤ ꯍꯥꯏꯗꯨꯅ꯫ ꯃꯥꯒꯤ ꯃꯔꯩ ꯍꯥꯏꯔꯦꯗꯅ, ꯑꯣꯖꯥꯗ ꯐꯥꯎꯕ ꯔꯣꯃꯥꯟꯁ ꯁꯤꯟ ꯇꯥꯛꯍꯜꯂꯤꯕ ꯍꯦꯟꯊꯣꯏꯕꯅꯤ꯫ ꯑꯗꯨꯕꯨ ꯁꯨꯝꯈ꯭ꯔꯦ ꯉꯁꯤꯗꯤ꯫ ꯃꯃꯤꯡꯁꯨ ꯈꯪꯗꯕꯤ ꯂꯝꯂꯥꯟꯕꯤ ꯃꯍꯥꯛꯅ꯫ ꯚꯤꯛꯇꯣꯔꯤꯌꯥꯅ, "ꯆꯦ, ꯑꯩ ꯀꯩꯝꯇ ꯁꯣꯛꯇꯤꯌꯦ꯫ ꯀꯩꯒꯤꯅꯣ ꯄꯥꯈꯠꯂꯤꯗꯨꯕꯣ?" ꯕꯦꯝꯃ ꯀꯞꯄ ꯍꯧꯔꯛꯏ꯫ "ꯀꯩꯒꯤꯅꯣ ꯑꯩꯅ ꯅꯨꯡꯁꯤꯕ ꯃꯤ ꯄꯨꯝꯅꯃꯛ ꯏꯅꯥꯛꯇꯒꯤ ꯄꯨꯝꯅꯃꯛ ꯂꯥꯞꯊꯣꯛꯍꯟꯕꯤꯒꯦ ꯇꯧꯔꯤꯕ? ꯏꯁꯣꯔꯁꯤ ꯌꯥꯝ ꯐꯠꯇꯦ" ꯍꯥꯏꯗꯨꯅ ꯃꯅꯥꯎꯅꯨꯄꯤꯗ ꯌꯦꯡꯗꯨꯅ ꯀꯞꯄ ꯍꯧꯔꯛꯏ꯫ ꯃꯅꯥꯛꯇ ꯃꯤ ꯂꯩ ꯂꯩꯇꯦ ꯈꯪꯈꯤꯗ꯭ꯔꯦ꯫ ꯃꯕꯨꯛꯅꯤꯡ ꯀꯌꯥꯝ ꯅꯨꯡꯁꯤꯔꯨꯔꯕꯅꯣ ꯈꯪꯗꯦ, ꯉꯥꯏꯍꯥꯛꯀꯤ ꯃꯃꯥꯡꯗ ꯃꯅꯥꯎꯅꯨꯄꯤꯒ ꯍꯔꯥꯎ ꯍꯔꯥꯎ ꯂꯩꯖꯔꯝꯕꯅꯤ꯫ ꯀꯔꯤꯒꯤꯁꯨ ꯀꯞꯄꯣꯏ, ꯉꯥꯏꯍꯥꯛꯀꯤ ꯃꯇꯨꯡꯗ ꯑꯃꯨꯛ ꯇꯧꯔꯝꯂꯤꯕ ꯐꯤꯕꯝꯗꯨꯗ꯫ ꯆꯥꯎꯕꯅ, "ꯏꯆꯥ ꯕꯦꯝꯃ, ꯀꯩꯒꯤꯅꯣ ꯅꯪꯗꯤ ꯃꯄꯥꯟꯗ ꯊꯣꯔꯛꯂꯤꯁꯤꯕꯣ? ꯍꯥ? ꯅꯅꯥꯎꯅꯨꯄꯤ ꯀꯩꯁꯨꯝ ꯇꯧꯗꯦ꯫ ꯑꯁꯨꯝ ꯇꯨꯁꯟꯕꯅꯤꯀꯣ꯫ ꯑꯗ ꯅꯨꯄꯥ ꯑꯅꯤꯁꯤꯅꯅꯦ, ꯍꯣꯁꯄꯤꯇꯥꯜꯗ ꯆꯪꯁꯤꯔꯥꯅ ꯇꯧꯔꯝꯂꯤꯕ꯫ ꯅꯪꯕꯨ ꯅꯅꯥꯎꯅꯨꯄꯤꯁꯦ ꯀꯩꯁꯨꯝ ꯇꯧꯔꯣꯏꯁꯦ, ꯀꯞꯀꯅꯨꯅꯦ ꯅꯪꯕꯣ꯫" ꯕꯦꯝꯃ ꯀꯞꯂꯤ ꯀꯞꯂꯤ ꯅꯨꯄꯥ ꯑꯅꯤꯗꯨꯗ ꯌꯦꯡꯂꯛꯏ꯫ ꯑꯗꯨꯒ ꯑꯃꯨꯛ ꯃꯅꯥꯎꯅꯨꯄꯤꯗꯨꯗ ꯌꯦꯡꯗꯨꯅ, "ꯍꯥ, ꯀꯩꯁꯨꯝ ꯇꯧꯗꯦꯕ, ꯁꯣꯛꯇꯦꯕ꯫ ꯑꯗꯨꯒ ꯐꯝꯃꯤꯁꯤꯅ ꯀꯩꯒꯤꯅꯣ? ꯁꯦ, ꯍꯧꯒꯠꯂꯨꯁꯦ," ꯍꯥꯏꯗꯨꯅ ꯃꯅꯥꯎꯅꯨꯄꯤꯕꯨ ꯍꯧꯒꯠꯄꯤ꯫ ꯉꯝꯕꯣꯏ ꯉꯝꯗꯕꯣꯏ ꯆꯥꯎꯕꯁꯨ ꯃꯇꯦꯡ ꯄꯥꯡꯁꯤꯜꯂꯛꯏ꯫ ꯕꯤꯛꯇꯣꯔꯤꯌꯥꯅ, "ꯌꯥꯔꯦ ꯊꯥꯗꯣꯛꯑꯣꯕ, ꯆꯤꯆꯦ, ꯕꯕꯥ, ꯅꯣꯏ ꯑꯅꯤꯃꯛ, ꯑꯩ ꯀꯩꯁꯨꯝ ꯇꯧꯗ꯭ꯔꯦ ꯍꯥꯏꯕ," ꯍꯥꯏꯗꯨꯅ ꯁꯣꯔꯣꯛꯇꯨ ꯂꯥꯟꯊꯣꯛꯇꯨꯅ ꯃꯊꯟꯇ ꯒꯝ ꯒꯝ ꯆꯠꯄ ꯍꯧꯈ꯭ꯔꯦ꯫ "ꯍꯩꯃꯥ, ꯉꯥꯏꯈꯣꯅꯦ ꯅꯪꯕꯣ, ꯏꯄꯥꯒ ꯆꯠꯁꯤꯅꯦ꯫ ꯃꯁꯤꯗꯤꯕ꯫ ꯑꯗꯨ ꯕꯦꯝꯃ, ꯀꯀꯥꯁꯨ ꯆꯠꯂꯒꯦ, ꯅꯅꯥꯎꯅꯨꯄꯤꯁꯨ ꯆꯠꯈ꯭ꯔꯦ꯫ ꯁꯦꯛꯂꯤ ꯁꯦꯛꯂꯤ, ꯃꯈꯣꯡꯁꯤꯁꯨ ꯅꯥꯔꯝꯃꯅꯤ꯫ ꯅꯪꯁꯨ ꯆꯪꯉꯨꯀꯣ꯫ ꯏꯕꯨꯡꯉꯣ, ꯅꯣꯏ ꯑꯅꯤꯁꯨ ꯐꯖꯅ ꯆꯠꯂꯣꯀꯣ꯫ ꯑꯩ ꯆꯠꯂꯦ꯫ ꯕꯦꯝꯃ, ꯅꯪꯁꯨ ꯆꯪꯉꯣꯀꯣ꯫" ꯑꯁꯨꯝꯅ ꯉꯥꯡ ꯉꯥꯡꯗꯨꯅ ꯈꯣꯡꯂꯩ ꯊꯨꯅ ꯃꯆꯥꯅꯨꯄꯤꯕꯨ ꯇꯥꯟꯅꯈ꯭ꯔꯦ꯫ ꯕꯦꯝꯃ ꯃꯈꯨꯔꯥꯒ ꯃꯅꯥꯎꯅꯨꯄꯤꯒꯅ ꯆꯠꯈꯤꯕ ꯃꯥꯏꯀꯩꯗ ꯑꯃꯨꯛ ꯑꯃꯨꯛ ꯍꯟꯅ ꯌꯦꯡꯉꯤ꯫ ꯃꯊꯟꯇ ꯃꯄꯤ ꯑꯃꯨꯛ ꯇꯥꯔꯛꯏ꯫ ꯃꯅꯥꯎꯅꯨꯄꯤꯅ ꯃꯃꯥꯡꯗ ꯆꯠꯂꯤ꯫ ꯃꯈꯨꯔꯥꯅ ꯃꯅꯤꯡꯗꯒꯤ ꯃꯆꯥꯒꯤ ꯃꯇꯨꯡꯕꯨ ꯏꯟꯅꯔꯤ꯫ ꯀꯔꯤꯒꯤꯁꯨ ꯅꯨꯡꯁꯤꯔꯣꯏ, ꯅꯨꯡꯁꯤꯅꯤꯡꯉꯥꯏꯒꯤ ꯃꯁꯛꯅꯤ꯫ ꯃꯄꯥ ꯂꯩꯇꯕ ꯃꯆꯥꯇꯅ ꯈꯪꯒꯅꯤ꯫ ꯃꯄꯥ ꯅꯨꯡꯁꯤꯕꯒꯤ ꯃꯩꯆꯥꯛꯁꯤꯗꯤ ꯀꯜꯂꯛꯄ ꯈꯟꯕꯟꯕꯅ ꯌꯣꯝꯕꯅꯤ꯫ ꯈꯟꯖꯕꯅꯤ ꯋꯥꯈꯜꯗ, ꯑꯩꯒꯤꯁꯨ ꯏꯄꯥ ꯂꯩꯔꯝꯂꯕꯗꯤ ꯅꯨꯡꯉꯥꯏꯅꯤꯀꯣ ꯍꯥꯏꯗꯨꯅ꯫ ꯕꯦꯝꯃꯅ ꯐꯥꯎꯔꯤꯕ ꯑꯁꯨꯝꯅ ꯇꯧꯕ꯭ꯔꯥ ꯃꯄꯥ ꯂꯩꯇꯕ ꯑꯇꯩꯒꯤꯁꯨ? ꯍꯥꯏꯐꯦꯠ ꯑꯗꯨꯛ ꯌꯦꯡꯖꯕꯅꯤ꯫ ꯆꯠꯈ꯭ꯔꯕꯅꯤꯅ ꯃꯥꯒꯤ ꯀꯥꯗ ꯑꯃꯨꯛ ꯆꯠꯂꯒꯦ ꯍꯥꯏꯗꯨꯅ ꯍꯣꯁꯄꯤꯇꯥꯜ ꯔꯣꯝꯗ ꯈꯣꯡꯀꯥꯞ ꯑꯃ ꯑꯅꯤ ꯊꯥꯡꯕ ꯍꯧꯕꯅꯤ꯫ ꯍꯦꯟꯊꯣꯏꯕꯅ, "ꯕꯦꯝꯃ, ꯀꯩꯅꯣꯝꯇ꯫" ꯕꯦꯝꯃ ꯆꯠꯂꯝꯕꯗꯨ ꯂꯦꯞꯄꯤ꯫ "ꯑꯩꯕꯨꯔꯣ?" "ꯃꯥꯅꯦ, ꯀꯩꯅꯣꯝꯇ꯫" "ꯑꯩꯕꯨꯗꯤ ꯀꯔꯤ ꯃꯔꯝꯒꯤꯅꯣ?" "ꯃꯔꯝ ꯑꯃ ꯂꯩꯕꯒꯤꯅꯦ꯫ ꯍꯥꯏꯗꯕ ꯌꯥꯗ꯭ꯔꯕ ꯊꯃꯣꯏ ꯂꯩꯅꯥ ꯑꯣꯏꯗꯧꯕ ꯑꯃ ꯂꯩꯕꯒꯤꯅꯤ꯫ ꯑꯩꯒꯗꯤ ꯃꯔꯤ ꯂꯩꯅꯔꯝꯃꯣꯏꯌꯦ ꯅꯪꯒꯤ ꯂꯩꯅꯥꯗꯣ꯫ ꯑꯗꯨꯒ ꯑꯩꯗꯤ ꯂꯥꯌꯦꯡꯕ ꯗꯣꯛꯇꯔ ꯅꯠꯇꯦ, ꯄꯦꯁꯦꯟꯅꯤ꯫ ꯗꯣꯛꯇꯔꯅ ꯌꯦꯡꯗꯧꯕ ꯂꯩꯅꯥ ꯅꯠꯇꯦ ꯁꯤꯗꯤ꯫ ꯊꯃꯣꯏ ꯃꯅꯨꯡꯒꯤ ꯂꯩꯅꯥꯅꯦꯕ, ꯂꯩꯁꯥꯕꯤꯅ ꯌꯦꯡꯗꯧꯕ꯫ ꯑꯩꯗꯤ ꯂꯩꯁꯥꯕꯤꯁꯨ ꯅꯠꯇꯦ꯫ ꯑꯗꯨꯒ ꯏꯁꯥꯃꯛꯁꯨ ꯂꯩꯅꯥ ꯑꯃꯅ ꯅꯥꯕꯒꯤ ꯍꯣꯁꯄꯤꯇꯥꯜꯁꯤꯗ ꯂꯩꯖꯕ ꯃꯤ ꯑꯃꯅꯤ꯫ ꯅꯪꯒꯤꯗꯣ ꯃꯤ ꯑꯣꯟꯅꯔꯝꯒꯅꯤ꯫ ꯑꯣꯟꯅꯗꯦ꯫ ꯑꯩꯅ ꯅꯥꯔꯛꯏꯕ ꯂꯩꯅꯥꯁꯤꯁꯨ ꯈꯔ ꯀꯨꯏꯔꯦ꯫ ꯑꯁꯤꯒꯤ ꯊꯣꯡꯅꯥꯎ ꯂꯥꯎꯅ ꯍꯥꯡꯇꯣꯛꯏꯕ, ꯌꯥꯝꯅ ꯋꯥꯡꯕ ꯅꯠꯇꯕ ꯁꯣꯔꯣꯛ ꯃꯅꯥꯛꯇꯒꯤ ꯑꯣꯏꯕ ꯔꯨꯝꯗꯒꯤ ꯅꯠꯇ꯭ꯔꯅ? ꯀꯥꯕꯨꯗꯤ ꯆꯨꯝꯃꯦ꯫ ꯑꯗꯨꯕꯨ ꯑꯩꯗꯤ ꯅꯪ ꯑꯃꯨꯛꯇ ꯎꯗ꯭ꯔꯤ꯫ ꯑꯗꯨꯒ ꯃꯁꯛꯁꯨ ꯈꯪꯗꯦ꯫ ꯑꯩꯅ ꯅꯪꯒꯤ ꯂꯩꯅꯥ ꯅꯥꯍꯟꯕ ꯃꯤꯗꯨꯗꯤ ꯑꯩ ꯑꯣꯏꯔꯝꯃꯣꯏꯗ꯫ ꯑꯗꯣ ꯃꯇꯨꯡ ꯃꯅꯥꯎ ꯒ꯭ꯌꯥꯟ ꯇꯥꯗꯕ, ꯁꯝꯅꯗꯕ ꯃꯌꯥꯝꯗꯣ ꯑꯩꯉꯣꯟꯗꯗꯤ ꯍꯥꯏꯔꯛꯀꯅꯨ꯫ ꯑꯩ ꯅꯪ ꯀꯅꯥꯅꯣ ꯈꯪꯗꯦ, ꯎꯁꯨ ꯎꯗ꯭ꯔꯤ꯫ ꯎꯒꯦ ꯈꯪꯒꯦꯁꯨ ꯍꯣꯠꯅꯔꯣꯏ꯫ ꯈꯪꯕꯒꯤ ꯃꯔꯝꯁꯨ ꯑꯩꯉꯣꯟꯗ ꯊꯣꯏꯗꯣꯛꯇꯦ꯫ ꯑꯩ ꯆꯪꯉꯦ꯫ ꯍꯥꯏꯗꯨꯅ ꯃꯈꯣꯡꯗꯨ ꯒꯝ ꯒꯝ ꯊꯥꯡꯈꯤꯗꯨꯅ ꯍꯣꯁꯄꯤꯇꯥꯜ ꯃꯅꯨꯡꯗ ꯆꯪꯈ꯭ꯔꯦ꯫ ꯍꯦꯟꯊꯣꯏꯕ ꯀꯔꯤꯃꯠꯇ ꯍꯥꯏꯕꯗꯤ ꯉꯝꯍꯧꯗ꯭ꯔꯦ, ꯈꯥꯝꯕꯁꯨ ꯉꯝꯍꯧꯗ꯭ꯔꯦ꯫ ꯍꯥꯏꯗꯣꯔꯛꯂꯤꯕ ꯋꯥꯍꯩ ꯈꯔꯗꯨꯅ ꯀꯔꯤꯃꯠꯇ ꯈꯨꯝꯕꯒꯤ ꯆꯥꯟꯁꯁꯨ ꯐꯪꯍꯧꯗ꯭ꯔꯦ꯫ ꯅꯤꯡꯉꯝꯍꯧꯗ꯭ꯔꯦ, ꯊꯃꯣꯏꯅꯁꯨ ꯑꯄꯦꯟꯕ ꯍꯥꯏꯕꯗꯨ ꯂꯩꯍꯧꯗ꯭ꯔꯦ꯫ ꯀꯅꯥꯒꯨꯝꯕ ꯑꯣꯏꯔꯝꯂꯗꯤ ꯃꯥꯅ ꯉꯝꯗꯅ ꯇꯥꯟꯅꯔꯒ ꯉꯝꯊꯣꯛꯅꯁꯤ, ꯃꯔꯩ ꯌꯦꯠꯅꯈꯤꯁꯤ ꯍꯥꯏꯗꯨꯅ ꯃꯃꯥꯡꯗ ꯊꯠꯇꯨꯅ ꯗꯞ ꯇꯧꯔꯝꯕꯁꯨ ꯌꯥꯏ꯫ ꯑꯗꯨꯕꯨ ꯈꯥꯝꯅꯤꯡꯂꯨꯗ꯭ꯔꯦ, ꯈꯥꯝꯕꯁꯨ ꯉꯝꯍꯧꯗ꯭ꯔꯦ, ꯈꯥꯝꯂꯣꯏ ꯍꯥꯏꯅꯁꯨ ꯂꯦꯞꯈ꯭ꯔꯕ ꯃꯥꯜꯂꯤ꯫ ꯃꯆꯤꯟꯗ ꯆꯨꯝꯃꯤ ꯅꯠꯇ꯭ꯔꯒ ꯂꯥꯜꯂꯤ ꯍꯥꯏꯕ ꯋꯥꯍꯩ ꯑꯃ ꯐꯥꯎꯕ ꯍꯥꯏꯈꯤꯗ꯭ꯔꯦ꯫ ꯇꯝꯈꯤꯗ꯭ꯔꯦ ꯃꯄꯥꯎ ꯑꯃ ꯐꯥꯎꯕ꯫ ꯀꯨꯏꯔꯦ ꯎꯕ ꯅꯪꯅ ꯑꯩꯕꯨ ꯃꯪꯂꯥꯟ ꯀꯌꯥ ꯑꯣꯠꯂꯔꯦ ꯍꯥꯏꯕ ꯋꯥꯍꯩ ꯐꯥꯎꯕ ꯀꯥꯡꯊꯣꯔꯛꯈꯤꯗ꯭ꯔꯦ꯫ ꯆꯠꯈ꯭ꯔꯦ ꯃꯥꯗꯤ, ꯑꯋꯥꯕ ꯈꯪꯕꯤꯗꯅ ꯊꯃꯣꯏꯗ ꯃꯩꯈꯨ ꯈꯨꯗꯨꯅ ꯂꯩꯍꯧꯔꯦ꯫ ꯅꯨꯖꯥ ꯃꯥꯕꯨ ꯍꯔꯥꯎ ꯍꯔꯥꯎ ꯎꯅꯅꯤ ꯍꯥꯏꯗꯨꯅ ꯂꯥꯛꯄꯅꯤ꯫ ꯑꯃꯨꯛꯁꯨ ꯏꯁꯣꯔ ꯃꯥꯁꯨ ꯊꯥꯒꯠꯂꯤꯕꯅꯤ꯫ ꯊꯦꯡꯅ ꯎꯅꯧ ꯍꯥꯏꯗꯨꯅ ꯇꯝꯂꯕꯅꯤ꯫ ꯈꯨꯗꯣꯡꯊꯤꯕ ꯃꯇꯝꯗ ꯐꯥꯎ ꯉꯥꯏꯍꯥꯛ ꯑꯣꯏꯁꯨ ꯊꯦꯡꯅꯍꯜꯂꯤ꯫ ꯃꯤꯀꯨꯞ ꯑꯁꯤꯃꯛꯇꯁꯨ ꯈꯜꯂꯛꯏ꯫ ꯉꯁꯥꯏ ꯇꯧꯈꯤꯕ ꯈꯪꯍꯧꯗ꯭ꯔꯕ ꯅꯨꯄꯤ ꯃꯆꯥꯗꯨꯅ ꯎꯅꯍꯟꯕꯅꯤ꯫ ꯁꯥꯎꯕꯒꯤ ꯃꯍꯨꯠ ꯑꯣꯏꯅ ꯑꯗꯨꯝ ꯍꯔꯥꯎꯕꯒꯤ ꯃꯤꯅꯣꯛ ꯇꯝꯃꯛꯏ꯫ ꯑꯣꯏꯔꯔꯣꯏ ꯈꯜꯂꯦ ꯉꯁꯤꯗꯤ, ꯆꯥꯟꯁ ꯂꯩꯇ꯭ꯔꯦ꯫ ꯊꯦꯝꯃꯁꯨ ꯌꯥꯔꯔꯣꯏ, ꯑꯩꯕꯨ ꯊꯥꯖꯔꯔꯣꯏ ꯍꯥꯏꯕ ꯈꯪꯉꯤ꯫ ꯍꯥꯏꯔꯨꯔꯁꯨ ꯂꯦꯝꯗꯕ ꯑꯉꯥꯎꯕꯒꯤ ꯆꯣꯏꯔꯣꯜꯒꯨꯝꯅ ꯃꯤꯌꯥꯝꯅ ꯅꯣꯛꯅꯒꯅꯤ ꯈꯜꯂꯕ ꯃꯥꯜꯂꯤ꯫ ꯇꯥꯏꯕꯪ ꯉꯟꯕꯅ, "ꯏꯕꯣꯛ, ꯀꯌꯥꯝ ꯀꯨꯏꯅ ꯃꯪꯈꯤꯒꯦ ꯍꯥꯏꯕꯅꯣ? ꯌꯦꯡꯉꯨ ꯂꯩꯗꯨꯕꯣ?" "ꯆꯠꯂꯁꯤ ꯂꯥꯛꯑꯣ ꯚꯥꯏ" ꯍꯥꯏꯕ ꯋꯥꯍꯩ ꯑꯅꯤ ꯑꯍꯨꯝꯈꯛꯁꯤ ꯑꯣꯏꯅ ꯍꯥꯏꯔꯝꯂꯒ ꯒꯥꯔꯤꯗꯨ ꯀꯥꯈꯠꯂꯛꯇꯨꯅ ꯁ꯭ꯇꯥꯔꯠ ꯇꯧꯗꯨꯅ ꯂꯩꯈ꯭ꯔꯦ ꯊꯧꯒꯗꯧꯕꯒꯤ꯫ ꯇꯥꯏꯕꯪ ꯉꯟꯕ ꯇꯍꯥ ꯇꯍꯥ ꯃꯅꯤꯡꯒꯤ ꯁꯤꯠꯇꯨꯗ ꯇꯣꯡꯈꯠꯂꯛꯇꯨꯅ ꯇꯨꯃꯤꯟꯅ ꯋꯥ ꯂꯥꯡ ꯉꯥꯡꯗꯈꯩ ꯐꯝꯈ꯭ꯔꯦ ꯃꯥꯁꯨ꯫ ꯉꯛꯈ꯭ꯔꯦ ꯉꯁꯤꯒꯤ ꯃꯇꯧꯁꯦ ꯎꯕꯗ ꯍꯦꯟꯅ ꯑꯗꯨꯝ ꯃꯥꯟꯅꯈꯤꯗ꯭ꯔꯦ ꯍꯥꯟꯅꯒꯨꯝ꯫ ꯅꯣꯛꯃꯤ ꯅꯣꯛꯃꯤ ꯋꯥꯔꯤ ꯁꯥꯔꯛꯈꯤꯗ꯭ꯔꯦ, ꯐꯥꯒꯤꯁꯨ ꯇꯧꯔꯛꯈꯤꯗ꯭ꯔꯦ꯫ ꯋꯥ ꯂꯥꯡ ꯀꯩꯝꯇ ꯉꯥꯡꯂꯔꯣꯏ ꯈꯟꯕꯒꯤꯔꯥ? ꯅꯠꯇ꯭ꯔꯒ ꯉꯥꯡꯅꯤꯡꯗꯕꯒꯤꯔꯥ? ꯀꯔꯤꯅꯣ, ꯆꯥꯅꯕ ꯃꯇꯧ ꯃꯁꯛꯁꯨ ꯉꯛꯈ꯭ꯔꯦ꯫ ꯇꯧꯊꯣꯛꯇꯅ ꯇꯧꯕ ꯃꯇꯧꯒꯤ ꯃꯑꯣꯡꯗꯨꯗ ꯍꯥꯟꯅꯒꯨꯝ ꯗꯣꯔꯣ ꯗꯣꯔꯣ ꯇꯧꯔꯛꯀꯗ꯭ꯔꯥ ꯈꯟꯕꯅꯤ, ꯇꯧꯔꯛꯈꯤꯗ꯭ꯔꯦ꯫ ꯉꯥꯡꯒꯦ ꯈꯜꯂꯝꯕ ꯃꯥꯒꯤ ꯃꯆꯤꯟꯗꯨꯁꯨ ꯉꯥꯡꯈꯤꯗ꯭ꯔꯦ꯫ ꯐꯥꯖꯤꯟꯈ꯭ꯔꯦ ꯃꯇꯥꯎꯒꯤ ꯃꯇꯧ ꯇꯝꯗꯨꯅ꯫ ꯊꯣꯏꯕꯤꯅ, "ꯃꯤꯒꯤ ꯅꯨꯄꯤ ꯎꯅꯕꯁꯤꯔꯣ ꯑꯩꯈꯣꯏꯅ ꯊꯑꯣꯏꯅ ꯇꯥꯟꯅꯔꯒ ꯌꯦꯡꯕ ꯂꯥꯛꯏꯁꯦ?" ꯂꯩꯁꯤꯅ, "ꯉꯥꯏꯈꯣꯗ ꯅꯪꯁꯨ, ꯎꯅꯕ ꯂꯥꯛꯄꯃꯛꯇꯤ ꯅꯠꯇꯦ꯫ ꯉꯁꯥꯏ ꯐꯥꯔꯁ ꯁꯤꯟꯗꯩꯅꯦ ꯀꯩꯅꯣ ꯑꯩꯈꯣꯏꯅ ꯌꯦꯡꯉꯛꯏꯁꯦ꯫ ꯋꯥꯔꯤꯃꯛ ꯁꯥꯟꯅꯕ ꯇꯥꯗ꯭ꯔꯃꯛꯁꯨ꯫ ꯂꯣꯏꯈ꯭ꯔꯦ, ꯃꯤ ꯍꯦꯔꯣ ꯐꯥꯎꯕ ꯍꯟꯈ꯭ꯔꯦꯅꯦ꯫ ꯋꯥꯔꯤ ꯍꯥꯏꯕꯕꯨ ꯂꯥꯁꯇ ꯍꯦꯔꯣꯏꯟꯒ ꯍꯦꯟꯊꯣꯏꯕꯒ ꯋꯥꯔꯣꯏꯁꯤꯟ ꯑꯣꯏꯅ ꯋꯥꯔꯤꯒ ꯁꯥꯟꯅꯔꯒ ꯆꯪꯈ꯭ꯔꯤꯗꯣ ꯎꯗ꯭ꯔꯣ?" ꯁꯤꯟꯊꯥ ꯇꯧꯔꯤꯕ ꯃꯑꯣꯡ, ꯃꯤꯠꯃꯥꯡꯗ ꯇꯧꯔꯤꯕ ꯊꯕꯛ ꯈꯨꯗꯤꯡꯃꯛ ꯂꯣꯏꯅ ꯎꯔꯤꯕꯅꯤ꯫ ꯃꯥꯒꯤ ꯃꯣꯠ ꯑꯃ ꯐꯥꯎꯕ ꯍꯥꯏꯔꯛꯇꯦ꯫ ꯑꯣꯏꯅ ꯑꯗꯨꯝ ꯏꯟꯊꯤꯖꯅ ꯍꯥꯏꯔꯛꯏ, "ꯂꯥꯎ, ꯌꯨꯝꯗ ꯍꯜꯂꯁꯦ, ꯊꯦꯡꯉꯦ꯫" ꯊꯣꯏꯕꯤꯅ, "ꯊꯦꯡꯉꯦ ꯍꯥꯏꯕꯁꯤ ꯍꯧꯖꯤꯛꯇ ꯈꯪꯉꯛꯄ꯭ꯔꯥ ꯏꯕꯦꯝꯃꯅꯦ?" ꯂꯩꯁꯤꯅ, "ꯇꯥꯏꯕꯪ ꯉꯥꯟꯕꯗꯨꯗꯤ ꯑꯩꯒꯤꯅꯤꯀꯣ, ꯃꯥꯒꯤ ꯅꯠꯇꯦ꯫ ꯉꯁꯥꯏ ꯅꯨꯄꯤꯗꯣ ꯑꯩ ꯈꯪꯉꯦꯕ꯫ ꯑꯩ ꯂꯩꯅ ꯂꯩꯅ ꯑꯇꯣꯞꯄ ꯅꯨꯄꯤꯒ ꯂꯨꯝꯃꯛꯑꯗꯤ ꯈꯨꯕꯥꯛꯇ ꯅꯞꯄꯦꯗꯅ꯫" ꯊꯣꯏꯕꯤꯅ, "ꯇꯧꯒꯗꯧꯅꯤ꯫ ꯂꯥꯛꯑꯣ ꯅꯨꯡꯁꯦꯡꯕꯤ, ꯅꯨꯄꯥ ꯐꯥꯗꯧꯕꯤꯅꯦ, ꯆꯠꯂꯁꯤꯗꯅ ꯌꯨꯝ ꯃꯥꯏꯀꯩꯗ꯫ ꯅꯨꯃꯤꯠꯁꯦ ꯀꯔꯣꯡ ꯆꯥꯛ ꯌꯧꯈ꯭ꯔꯦꯅꯦ꯫ ꯃꯥꯂꯦꯝꯅ ꯊꯥꯡꯖꯧ ꯑꯃ ꯄꯥꯏꯔꯒꯅꯦ, ꯈꯣꯡꯁꯦ ꯀꯛꯊꯠꯂꯒꯦ ꯍꯥꯏꯅ ꯉꯥꯏꯔꯝꯕ꯭ꯔꯥ ꯈꯪꯗ꯭ꯔꯦꯅꯦ ꯍꯦ꯫" ꯂꯩꯁꯤꯅ, "ꯏꯕꯦꯝꯃ, ꯅꯪꯒꯤ ꯗꯥꯏꯂꯣꯛꯁꯤꯅ ꯃꯔꯣꯜ ꯑꯃ꯫ ꯑꯁ, ꯍꯥꯏꯁꯨ ꯍꯥꯏꯕꯅꯦ, ꯊꯋꯥꯏꯗꯤ ꯅꯨꯡꯉꯥꯏꯇꯦ ꯑꯋꯣꯏꯕ꯫ ꯃꯁꯛ ꯏꯐ ꯐꯖꯈꯩ꯫ ꯃꯤꯅ ꯑꯩꯈꯣꯏꯅ ꯁꯣꯝꯗ ꯍꯣꯞ ꯆꯥꯔꯤꯒ ꯍꯥꯏꯕꯁꯦ ꯂꯣꯏꯅ ꯀꯥꯎꯈ꯭ꯔꯕ ꯃꯥꯜꯂꯤꯅꯦ꯫ ꯍꯦꯛꯇ ꯑꯦꯝꯕꯨꯁ ꯇꯧ ꯂꯩꯔꯝꯃꯦ ꯍꯥꯏ ꯋꯥꯅꯦ꯫" ꯊꯣꯏꯕꯤꯅ, "ꯅꯍꯥꯟꯅ ꯍꯥꯏꯗ꯭ꯔꯣ, ꯀꯥꯟꯅꯔꯣꯏꯅ ꯑꯩꯅ? ꯏꯔꯥꯡ ꯌꯥꯝ ꯁꯥꯒꯠꯂꯦꯕ꯫ ꯀꯣꯂꯦꯖꯀ ꯉꯟꯅ ꯀꯥ ꯀꯥꯗꯅ, ꯂꯥꯏꯔꯤꯛ ꯍꯩꯕꯤ ꯁꯥꯗꯅ꯫ ꯅꯠꯇ꯭ꯔꯥ ꯁꯤꯟꯊꯥ? ꯅꯪ ꯅꯌꯥꯝꯕꯅꯤ ꯏꯕꯦꯝꯃ꯫" ꯁꯤꯟꯊꯥꯅ, "ꯎꯝ꯫" ꯂꯩꯁꯤꯅ, "ꯏꯕꯦꯝꯃꯍꯣꯏ ꯂꯦꯝꯈ꯭ꯔꯦ꯫ ꯊꯃꯣꯏꯒ ꯃꯩꯈꯨꯅꯤ ꯀꯥꯔꯝꯗꯣꯏꯁꯦ꯫ ꯅꯍꯥꯟꯗꯒꯤ ꯆꯥꯕꯒ ꯇꯨꯝꯕꯒ ꯑꯝꯕꯨꯛ ꯆꯪꯗꯦ ꯍꯥꯏꯔꯝꯕꯅꯤ꯫ ꯉꯁꯥꯏꯒꯤ ꯁꯤꯟ ꯃꯇꯦꯛꯇꯨꯗ ꯁ꯭ꯋꯥꯏ ꯃꯥꯡꯉꯝꯃꯅꯤ꯫ ꯃꯁꯤꯒꯤ ꯁꯤꯟꯁꯤꯅ ꯃꯊꯪꯒꯤ ꯑꯃꯨꯛ ꯃꯇꯨꯡ ꯏꯟꯅꯕꯗ ꯇꯧꯗꯣꯔꯤꯕ꯭ꯔꯥ ꯑꯩꯅ ꯑꯃꯨꯛ?" ꯊꯣꯏꯕꯤꯅ, "ꯎꯏ, ꯃꯁꯤꯔꯦ, ꯊꯣꯔꯩ ꯃꯆꯥ꯫ ꯅꯣꯛꯍꯜꯂꯛꯀꯅꯣ꯫ ꯒꯥꯔꯤ ꯅꯦꯝꯃꯤ ꯑꯩꯅ ꯊꯧꯔꯤꯁꯦ꯫" ꯁꯤꯅ, "ꯆꯨꯞꯆꯥꯛ ꯂꯩꯖꯔꯒꯦ ꯑꯩ꯫" ꯍꯥꯏꯁꯨ ꯍꯥꯏꯕꯅꯤ ꯁꯤꯟꯊꯥ, ꯊꯋꯥꯏꯗꯤ ꯑꯁꯨꯛꯀꯤ ꯃꯇꯤꯛ ꯅꯨꯡꯉꯥꯏꯇꯦ꯫ ꯌꯨꯝꯒꯤ ꯔꯨꯝꯗꯒ ꯑꯣꯏꯔꯝꯂꯗꯤꯅꯦ, ꯊꯣꯡ ꯂꯣꯟꯖꯜꯂꯒꯅꯦ, ꯄꯦꯟꯅ ꯑꯣꯛ ꯈꯣꯡꯉꯩ ꯀꯞꯄꯝꯕꯁꯨ ꯌꯥꯕꯅꯤ꯫ ꯑꯗꯨꯕꯨ ꯂꯝꯕꯤ ꯑꯣꯏꯕꯅ ꯇꯨꯃꯤꯟꯅ ꯋꯥ ꯂꯥꯡ ꯉꯥꯡꯗꯕꯤ ꯇꯨꯃꯤꯟꯅ ꯇꯣꯡꯉꯤꯕꯅꯤ꯫ ꯑꯁꯣꯝꯗꯅ ꯀꯝꯗꯧꯔꯤ? ꯆꯥꯎꯕꯅ, "ꯍꯩ, ꯃꯃꯥ, ꯑꯩꯈꯣꯏ ꯍꯜꯂꯛꯑꯦꯅꯦ꯫ ꯅꯪꯕꯨ ꯀꯥꯏꯗ ꯂꯩꯒꯦꯅꯦ?" ꯁꯈꯤꯅ, "ꯍꯟꯕꯤꯔꯛꯂꯕꯣ? ꯃꯅꯥꯎꯅꯨꯄꯤꯒ ꯃꯄꯥ ꯁꯥꯕ ꯃꯈꯨꯔꯥ ꯍꯣꯏ? ꯅꯆꯥꯅꯨꯄꯤ ꯑꯍꯟꯗꯨꯕꯨ ꯀꯝꯗꯧꯍꯧꯔꯤꯒꯦ? ꯅꯨꯡꯉꯥꯏꯕꯤꯍꯧꯔꯤꯕ꯭ꯔꯣ?" "ꯄꯂꯦꯝ ꯑꯄꯣꯛꯄꯤ, ꯅꯪꯒꯤ ꯁꯤꯇ꯭ꯔ ꯀꯨꯞꯇ꯭ꯔ ꯋꯥꯍꯩꯁꯤꯡꯁꯤꯗꯅꯦ, ꯔꯥꯁꯤ ꯍꯥꯏꯕ ꯋꯥꯍꯩꯗꯣ ꯑꯃꯕꯨ ꯍꯦꯛ ꯌꯥꯎꯗꯦꯗꯀꯣ꯫ ꯄꯂꯦꯝ ꯍꯣ!" ꯍꯥꯏꯔꯝꯃꯒ ꯐꯠ ꯂꯥꯎꯔꯒ ꯏꯃꯨꯡꯗ ꯆꯪꯈ꯭ꯔꯦ ꯃꯥꯁꯨ꯫ "ꯏꯕꯦꯝꯃ, ꯅꯪꯗꯤ ꯔꯥꯁꯤ ꯂꯩꯔꯦꯗꯀꯣ ꯌꯥꯝꯅ꯫ ꯑꯩꯅ ꯄꯣꯛꯄꯅꯦ ꯍꯥꯏꯕꯗ ꯅꯪ ꯑꯃ ꯂꯦꯝꯗ꯭ꯔꯕꯅꯤꯀꯣ꯫" ꯊꯑꯣꯏꯅ ꯃꯆꯥꯅꯨꯄꯤꯒ ꯑꯣꯏꯅ ꯑꯗꯨꯝ ꯈꯠꯅꯩ꯫ ꯆꯥꯎꯕꯅ, "ꯌꯥꯔꯦ, ꯌꯥꯔꯦ, ꯀꯣꯛꯁꯦ ꯉꯥꯏꯍꯥꯛꯇ ꯑꯩ ꯌꯨꯝꯗ ꯂꯥꯛꯄꯒꯤ ꯑꯋꯥꯕꯁꯦ ꯈꯔ ꯐꯒꯗ꯭ꯔꯥ ꯍꯥꯏꯔꯒ ꯅꯣꯏꯒꯤ ꯏꯁꯧꯁꯤꯅꯅꯦ ꯃꯔꯣꯜ ꯑꯃꯀꯣ꯫" ꯑꯁꯨꯝꯅ ꯃꯥꯁꯨ ꯏꯃꯨꯡꯗ ꯆꯪꯈ꯭ꯔꯦ꯫ ꯍꯦꯟꯊꯣꯏꯕ ꯑꯃꯗꯤ ꯇꯥꯏꯕꯪꯉꯥꯟꯕꯁꯨ ꯃꯌꯨꯝꯗ ꯌꯧꯔꯛꯇꯨꯅ ꯒꯥꯔꯤꯗꯨ ꯒꯦꯔꯦꯖꯇ ꯐꯖꯅ ꯊꯅꯝꯂꯦ ꯍꯥꯏꯔꯒ ꯃꯥꯒꯤ ꯀꯥꯗ ꯋꯥ ꯂꯥꯡ ꯑꯃꯠꯇ ꯉꯥꯡꯗꯅ ꯄ꯭ꯔꯞ ꯄ꯭ꯔꯞ ꯀꯥꯈꯠꯂꯛꯇꯨꯅ ꯊꯣꯡ ꯆꯦꯠꯅ ꯂꯣꯟꯁꯤꯟꯗꯨꯅ ꯐꯃꯨꯡꯗ ꯂꯣꯡꯅ ꯍꯤꯞꯊꯔꯛꯏ꯫ ꯃꯣꯃꯣꯟꯒꯁꯨ ꯅꯣꯛꯂꯛꯏ꯫ ꯉꯁꯥꯏꯈꯩ ꯍꯔꯥꯎꯔꯝꯕꯒꯤ ꯃꯥꯏꯊꯣꯡ ꯎꯠꯊꯣꯛꯇꯕꯅꯤ, ꯃꯇꯥꯎ ꯏꯕꯨꯡꯉꯣꯅ ꯅꯣꯛꯅꯔꯛꯀꯅꯤ ꯈꯟꯗꯨꯅ꯫ ꯑꯗꯨꯕꯨ ꯃꯊꯟꯇ ꯂꯩꯔꯕ ꯃꯤꯀꯨꯞꯁꯤꯗꯗꯤ ꯑꯉꯥꯎꯕꯒꯤ ꯅꯨꯡꯁꯤꯠꯇꯨ ꯂꯥꯛꯂꯕ ꯃꯥꯜꯂꯤ꯫ "ꯍꯣꯏꯃꯥ, ꯀꯩꯅꯣ ꯉꯁꯥꯏ ꯅꯨꯄꯤ ꯈꯨꯐꯖꯗꯨꯕꯣ? ꯑꯩꯅ ꯉꯧꯁꯣꯛ ꯉꯧꯔꯗꯅ ꯂꯥꯏ ꯃꯆꯥꯛꯀ ꯇꯣꯠꯂꯒ ꯆꯥꯔꯗꯤ ꯍꯥꯎꯅꯤ ꯍꯥꯏꯕꯅꯦ꯫ ꯑꯩꯁꯦ ꯁꯥꯎꯔꯦ ꯀꯥꯏꯅ ꯈꯜꯂꯝꯒꯅꯤ꯫ ꯑꯩꯅꯗꯤ ꯁꯣꯝꯗꯅꯦ ꯑꯩꯒꯤ ꯄꯛꯇꯕ ꯗꯥꯏꯂꯣꯛ ꯅꯨꯄꯤꯗꯨꯗ ꯍꯥꯏꯔꯨꯕꯗꯨꯒꯤ ꯏꯊꯟꯇ ꯏꯀꯥꯏꯖꯔꯦ꯫ ꯃꯇꯥꯎ ꯃꯃꯥꯡꯗ ꯅꯨꯡꯁꯤꯕ ꯑꯅꯤ ꯋꯥꯔꯤ ꯁꯥꯕ ꯑꯁꯤꯃꯛꯇꯕꯨ ꯀꯅꯥꯝꯇ ꯇꯥꯍꯟꯅꯤꯡꯗꯕꯅꯤ꯫ ꯑꯗꯨꯃꯛꯁꯨ ꯑꯣꯏꯔꯝꯕ ꯌꯥꯏ ꯍꯦꯟꯊꯣꯏꯕꯒꯤ ꯋꯥꯈꯜꯗꯨ꯫ ꯇꯟꯖꯥꯗꯨꯗ ꯍꯦꯟꯊꯣꯏꯕꯒꯤ ꯊꯣꯡꯗꯨ ꯀꯣꯛ ꯀꯣꯛ ꯊꯤꯜꯂꯛꯏ꯫ "ꯀꯅꯥꯅꯣ?" "ꯏꯕꯣ, ꯅꯨꯄꯤ ꯑꯃ ꯎꯅꯔꯨꯕꯒꯤ ꯑꯗꯨꯃꯥꯏꯅ ꯇꯧꯔꯗꯤ, ꯅꯇꯨꯒ ꯊꯤꯔꯗꯤ ꯁꯣꯂꯣꯒ ꯂꯩꯈꯤꯕꯒꯤ ꯃꯑꯣꯡꯂꯣ?"